ꯀꯣꯜꯀꯇꯥꯒꯤ RG ꯀꯥꯔ ꯃꯦꯗꯤꯀꯦꯜ ꯀꯣꯂꯦꯖꯀꯤ ꯔꯦꯞ ꯀꯦꯁꯀꯤ ꯃꯇꯥꯡꯗ ꯏꯟꯗꯤꯌꯟ ꯃꯦꯗꯤꯀꯦꯜ ꯑꯦꯁꯣꯁꯤꯌꯦꯁꯟ, IMA ꯍꯦꯗꯀ꯭ꯋꯥꯔꯇꯔꯅ ꯂꯥꯎꯊꯣꯛꯈꯤꯕ ꯄꯨꯡ 24ꯒꯤ ꯁꯤꯖ ꯋꯥꯔꯛ ꯁ꯭ꯇ꯭ꯔꯥꯏꯛꯇ IMA Manipur state ꯕ꯭ꯔꯥꯟꯆꯅꯁꯨ ꯁꯧꯒꯠꯇꯨꯅ ꯍꯌꯦꯡ ꯊꯕꯛ ꯂꯦꯞꯄꯒꯤ ꯈꯣꯡꯖꯪ ꯆꯪꯁꯤꯟꯒꯅꯤ ꯍꯥꯏꯅ IMA Manipur state ꯕ꯭ꯔꯥꯟꯆꯀꯤ vice president doctor NG Arun ꯀꯨꯃꯥꯔꯅ ꯐꯣꯡꯗꯣꯔꯛꯂꯤ꯫ ꯂꯝꯐꯦꯜꯗ ꯂꯩꯕ IMA Manipur state ꯕ꯭ꯔꯥꯟꯆꯇ ꯉꯁꯤ ꯄꯥꯡꯊꯣꯛꯈꯤꯕ ꯄꯥꯎꯒꯤ ꯃꯤꯐꯝꯗ ꯋꯥꯐꯝ ꯑꯁꯤ ꯐꯣꯡꯗꯣꯛꯂꯗꯨꯅ ꯃꯈꯥ ꯇꯥꯅ ꯍꯥꯏ, ꯊꯥ ꯑꯁꯤꯒꯤ 9ꯗ ꯀꯣꯜꯀꯇꯥꯒꯤ RG ꯀꯥꯔ ꯃꯦꯗꯤꯀꯦꯜ ꯀꯣꯂꯦꯖꯇ ꯊꯣꯛꯈꯤꯕ ꯂꯥꯏꯕꯛ ꯊꯤꯕ ꯊꯧꯗꯣꯛ ꯑꯗꯨꯕꯨ ꯌꯥꯅꯤꯡꯗꯕ ꯎꯠꯄ ꯑꯣꯏꯅ ꯗꯣꯛꯇꯔꯁꯤꯡꯅ ꯆꯠꯈꯤꯕ ꯔꯦꯂꯤꯗ ꯁꯛꯈꯪꯗꯕꯁꯤꯡꯅ ꯑꯦꯇꯦꯛ ꯆꯠꯊꯗꯨꯅ ꯄꯥꯝꯗꯕ ꯊꯧꯗꯣꯛ ꯀꯌꯥ ꯊꯣꯛꯍꯟꯈꯤꯕ ꯑꯗꯨ ꯑꯀꯟꯕ ꯃꯑꯣꯡꯗ ꯀꯟꯗꯦꯝ ꯇꯧꯕ ꯑꯣꯏꯅ ꯍꯌꯦꯡ ꯁꯤꯖ ꯋꯥꯔꯛ ꯁ꯭ꯇ꯭ꯔꯥꯏꯛ ꯑꯁꯤ ꯆꯠꯊꯒꯗꯕꯅꯤ꯫ ꯍꯥꯏꯔꯤꯕ ꯊꯧꯗꯣꯛ ꯑꯁꯤꯒꯤ ꯃꯇꯥꯡꯗ IMA ꯍꯦꯗꯀ꯭ꯋꯥꯔꯇꯔꯒꯤ ꯃꯤꯍꯨꯠꯁꯤꯡꯅ ꯏꯟꯗꯤꯌꯥꯒꯤ ꯌꯨꯅꯤꯌꯟ ꯍꯦꯜꯊ ꯃꯤꯅꯤꯁꯇꯔ ꯎꯅꯗꯨꯅ ꯃꯦꯗꯤꯀꯦꯜ ꯀꯣꯂꯦꯖꯁꯤꯡ ꯁꯦꯐ ꯖꯣꯟ ꯑꯣꯏꯅ ꯂꯥꯎꯊꯣꯛꯄ, ꯀꯦꯁ ꯑꯁꯤꯗ ꯆꯦꯟꯅꯕꯁꯤꯡ ꯑꯊꯨꯕꯗ ꯆꯩꯔꯥꯛ ꯄꯤꯕ, ꯍꯦꯜꯊ ꯀꯦꯌꯔ ꯁꯤꯁꯇꯦꯝꯗ ꯚꯥꯏꯑꯣꯂꯦꯟꯁ ꯊꯣꯛꯂꯤꯕꯁꯤꯡ ꯑꯁꯤ ꯊꯤꯡꯅꯕ ꯁꯦꯟꯇ꯭ꯔꯦꯜ ꯂꯣ ꯑꯃ ꯁꯦꯝꯕ ꯍꯥꯏꯕ ꯋꯥꯐꯝꯁꯤꯡ ꯇꯛꯁꯤꯟꯈ꯭ꯔꯦ꯫ ꯃꯁꯤꯒ ꯃꯔꯤ ꯂꯩꯅꯅ ꯍꯌꯦꯡ ꯑꯌꯨꯛꯀꯤ ꯄꯨꯡ 6ꯇꯒꯤ ꯊꯪꯅꯕ ꯅꯨꯃꯤꯠꯀꯤ ꯑꯌꯨꯛ ꯄꯨꯡ 6 ꯐꯥꯎꯕ ꯆꯠꯊꯒꯗꯧꯔꯤꯕ ꯁꯤꯖ ꯋꯥꯔꯛ ꯁ꯭ꯇ꯭ꯔꯥꯏꯛ ꯑꯁꯤꯗ RIMS Teacher and Medical Officer Association, JNIMS Teacher Officer Association, Junior Doctor Association ꯑꯃꯗꯤ ꯃꯦꯗꯤꯀꯦꯜ ꯁ꯭ꯇꯨꯗꯦꯟꯠꯁ ꯅꯦꯠꯋꯥꯔꯛ ꯑꯃꯗꯤ ꯔꯤꯝꯁ ꯑꯃꯗꯤ ꯖꯦꯅꯤꯝꯁꯀꯤ ꯔꯦꯖꯤꯗꯦꯟꯠ ꯗꯣꯛꯇꯔꯁꯤꯡ ꯄꯨꯟꯅ ꯀꯣꯟꯁꯤꯟꯒꯅꯤ꯫ ꯍꯌꯦꯡꯒꯤ ꯁ꯭ꯇ꯭ꯔꯥꯏꯛ ꯑꯁꯤꯗ ꯏꯃꯔꯖꯦꯟꯁꯤ ꯁꯔꯚꯤꯁ ꯅꯠꯇꯅ ꯔꯨꯇꯤꯟ OPD ꯑꯃꯗꯤ ꯔꯨꯇꯤꯟ ꯑꯣꯄꯔꯦꯁꯟꯅꯆꯤꯡꯕꯁꯤꯡ ꯄꯨꯝꯅꯃꯛ ꯂꯦꯞꯀꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯑꯥꯒꯁꯀꯤ ꯇꯥꯡ 14ꯗ ꯅꯦꯁꯅꯦꯜ ꯄ꯭ꯔꯁꯤꯗꯦꯟꯠ ꯑꯃꯗꯤ ꯅꯦꯁꯅꯦꯜ ꯖꯦꯅꯔꯦꯜ ꯁꯦꯀ꯭ꯔꯦꯇꯔꯤꯒ ꯑꯩꯈꯣꯏꯒꯤ ꯌꯨꯅꯤꯌꯟ ꯍꯦꯜꯊ ꯃꯤꯅꯤꯁꯇꯔ JP ꯅꯟꯗꯥꯒ ꯎꯅꯈꯤ꯫ ꯑꯩꯈꯣꯏꯒꯤ ꯃꯦꯟ ꯗꯤꯃꯥꯟꯗ ꯑꯩꯈꯣꯏꯅ ꯇꯧꯔꯤꯕꯁꯤ ꯍꯧꯖꯤꯛꯀꯤ ꯁꯦꯟꯇ꯭ꯔꯦꯜ ꯂꯣ ꯑꯃ ꯑꯃꯗꯤ ꯍꯧꯖꯤꯛꯀꯤ ꯑꯩꯈꯣꯏ ꯑꯣꯜ ꯃꯦꯗꯤꯀꯦꯜ ꯀꯣꯂꯦꯖ, ꯃꯦꯗꯤꯀꯦꯜ ꯍꯣꯁꯄꯤꯇꯥꯜꯁꯤꯡꯁꯤ ꯁꯦꯐ ꯖꯣꯟ ꯑꯣꯏꯅ ꯂꯥꯎꯊꯣꯛꯄꯤꯌꯨ꯫ ꯑꯃꯗꯤ ꯀꯣꯂꯦꯖ ꯑꯃꯒꯤ ꯃꯥꯒꯤ MCI, NMC ꯔꯤꯀꯣꯒꯅꯤꯁꯟꯗ ꯍꯧꯖꯤꯛꯀꯤ ꯚꯥꯏꯑꯣꯂꯦꯟꯁ ꯑꯒꯦꯟꯁ ꯗꯥꯛꯇꯔꯁꯤꯁꯨ one of the criteria for recognition by the NMC, ꯃꯁꯤ ꯑꯩꯈꯣꯏꯒꯤ ꯀ꯭ꯔꯥꯏꯇꯦꯔꯤꯌꯥ ꯍꯥꯏꯅ ꯑꯩꯈꯣꯏꯅ ꯗꯤꯃꯥꯟ ꯇꯧꯕ, ꯆꯥꯔꯇꯔ ꯑꯣꯐ ꯗꯤꯃꯥꯟ ꯇꯧꯈꯤꯕꯅꯤ꯫ ꯁꯨꯃꯥꯏꯅ ꯑꯩꯈꯣꯏꯁꯤ ꯂꯩꯔꯤꯉꯩ ꯃꯔꯛꯁꯤꯗ ꯉꯔꯥꯡ ꯅꯍꯥꯟꯁꯤꯗ RG ꯀꯥꯔ ꯃꯦꯗꯤꯀꯦꯜ ꯀꯣꯂꯦꯖꯁꯤꯗ ꯗꯣꯛꯇꯔꯁꯤꯡꯅ ꯅꯨꯡꯗꯥꯡꯗ ꯄ꯭ꯔꯣꯇꯦꯁ ꯇꯧꯕꯁꯤꯗ ꯈꯪꯍꯧꯗꯅ, ꯀꯗꯣꯝꯗꯒꯤꯅꯣ ꯈꯪꯍꯧꯗꯅ, ꯑꯦꯟꯇꯤ ꯁꯣꯁꯤꯌꯦꯜ ꯏꯂꯤꯃꯦꯟ ꯃꯌꯥꯝꯁꯤꯅ ꯄ꯭ꯔꯣꯇꯦꯁ ꯇꯧꯔꯤꯕ ꯗꯣꯛꯇꯔꯁꯤꯡꯁꯤꯕꯨ ꯃꯣꯏꯒꯤ ꯑꯒꯦꯟꯁꯇ ꯄꯨꯔꯥ ꯚꯥꯏꯑꯣꯂꯦꯟꯁ ꯇꯧꯕ, ꯃꯁꯤꯒꯤ ꯑꯒꯦꯟꯁꯇ ꯃꯔꯨꯑꯣꯏꯅ ꯁꯤꯒꯤ ꯑꯣꯜ ꯑꯣꯚꯔ ꯏꯟꯗꯤꯌꯥꯒꯤ ꯑꯩꯈꯣꯏ ꯁꯤꯖ ꯋꯥꯔꯛ ꯁ꯭ꯇ꯭ꯔꯥꯏꯛꯁꯦ꯫ ꯑꯗꯨꯅ I hope that all the stakeholder of the association will support us.